ꯂꯥꯛꯂꯤꯕ ꯅꯕꯦꯝꯕꯔꯒꯤ ꯇꯥꯡ 12ꯗ ꯄꯥꯡꯊꯣꯛꯀꯗꯧꯔꯤꯕ ꯍꯤꯃꯥꯆꯜ ꯄ꯭ꯔꯗꯦꯁ ꯑꯦꯁꯦꯝꯕ꯭ꯂꯤ ꯏꯂꯦꯛꯁꯟꯒꯤꯗꯃꯛ ꯀꯪꯒ꯭ꯔꯦꯁ ꯑꯃꯗꯤ BJPꯒꯤ ꯑꯣꯏꯕ ꯑꯍꯥꯟꯕ ꯐꯦꯖꯒꯤ ꯃꯤꯔꯦꯞ ꯑꯣꯏꯒꯗꯕꯁꯤꯡꯒꯤ ꯃꯤꯡ ꯂꯥꯎꯊꯣꯛꯈ꯭ꯔꯦ꯫ ꯁ꯭ꯇꯦꯠ ꯑꯁꯤꯒꯤ ꯑꯄꯨꯟꯕ ꯁꯤꯠ 68 ꯂꯩꯕꯒꯤ ꯃꯅꯨꯡꯗ ꯍꯧꯖꯤꯛ ꯍꯧꯖꯤꯛ ꯁ꯭ꯇꯦꯠ ꯑꯁꯤꯗ ꯂꯩꯉꯥꯛ ꯄꯥꯏꯔꯤꯕ BJPꯒꯤ ꯑꯣꯏꯅ ꯁꯤꯠ 62ꯗ ꯃꯤꯔꯦꯞ ꯑꯣꯏꯒꯗꯕꯁꯤꯡꯒꯤ ꯃꯤꯡ ꯂꯥꯎꯊꯣꯛꯈꯤ꯫ ꯑꯗꯨꯒ ꯀꯪꯒ꯭ꯔꯦꯁ ꯄꯥꯔꯇꯤꯒꯤ ꯑꯣꯏꯅ ꯑꯍꯥꯟꯕ ꯐꯦꯖꯒꯤ ꯑꯣꯏꯅ ꯑꯦꯁꯦꯝꯕ꯭ꯂꯤ ꯀꯟꯁꯇꯤꯇ꯭ꯌꯨꯑꯦꯟꯁꯤ 46ꯇ ꯃꯤꯔꯦꯞ ꯑꯣꯏꯒꯗꯕꯁꯤꯡꯒꯤ ꯃꯤꯡ ꯂꯥꯎꯊꯣꯛꯈ꯭ꯔꯦ꯫ BJPꯒꯤ ꯑꯣꯏꯅ ꯂꯥꯎꯊꯣꯛꯈꯤꯕ ꯃꯤꯔꯦꯞꯁꯤꯡꯒꯤ ꯃꯅꯨꯡꯗ ꯍꯧꯖꯤꯛ ꯍꯧꯖꯤꯛ ꯍꯤꯃꯥꯆꯜ ꯄ꯭ꯔꯗꯦꯁꯀꯤ ꯆꯤꯐ ꯃꯤꯅꯤꯁꯇꯔ ꯑꯣꯏꯔꯤꯕ ꯖꯩꯔꯥꯝ ꯊꯥꯀꯨꯔ ꯁꯦꯔꯥꯖ ꯑꯦꯁꯦꯝꯕ꯭ꯂꯤ ꯀꯟꯁꯇꯤꯇ꯭ꯌꯨꯑꯦꯟꯁꯤꯗꯒꯤ ꯃꯤꯈꯜ ꯊꯦꯡꯅꯒꯗꯧꯔꯤ꯫ ꯄꯥꯡꯊꯣꯛꯀꯗꯧꯔꯤꯕ ꯃꯤꯈꯜ ꯑꯁꯤꯗ BJPꯒꯤ ꯑꯣꯏꯅ ꯁꯦꯗꯨꯜ ꯇ꯭ꯔꯥꯏꯕꯀꯤ ꯁꯤꯠ ꯑꯍꯨꯝ ꯔꯤꯖꯥꯔꯚ ꯇꯧꯈꯤꯕꯗ ꯁꯦꯗꯨꯜ ꯇ꯭ꯔꯥꯏꯕꯀꯤ ꯀꯦꯟꯗꯤꯗꯦꯠ ꯅꯤꯄꯥꯟ ꯂꯥꯎꯊꯣꯛꯂꯤ꯫ ꯂꯣꯏꯅꯅ ꯄꯥꯔꯇꯤ ꯑꯁꯤꯅ ꯅꯨꯄꯤ ꯀꯦꯟꯗꯤꯗꯦꯠ ꯃꯉꯥꯗ ꯄꯥꯔꯇꯤꯒꯤ ꯇꯤꯀꯦꯠ ꯄꯤꯈꯤ꯫ ꯑꯍꯥꯟꯕ ꯐꯦꯖꯒꯤ ꯑꯣꯏꯅ ꯊꯣꯛꯂꯤꯕ BJPꯒꯤ ꯂꯤꯁ ꯑꯁꯤꯗ ꯍꯥꯟꯅꯒꯤ MLA ꯀꯌꯥ ꯇꯤꯀꯦꯠ ꯄꯤꯗꯕꯒ ꯂꯣꯏꯅꯅ ꯑꯄꯨꯟꯕ ꯀꯦꯟꯗꯤꯗꯦꯠꯁꯤꯡꯒꯤ ꯃꯅꯨꯡꯗ ꯁꯔꯨꯛ ꯑꯍꯨꯝ ꯊꯣꯛꯄꯒꯤ ꯃꯅꯨꯡꯗ ꯑꯅꯤꯗꯤ ꯒ꯭ꯔꯦꯖꯨꯑꯦꯠ ꯑꯃꯗꯤ ꯄꯣꯁ ꯒ꯭ꯔꯦꯖꯨꯑꯦꯠ ꯂꯣꯏꯔꯕ ꯀꯦꯟꯗꯤꯗꯦꯠꯁꯤꯡꯅ ꯑꯣꯏꯔꯤ꯫ ꯀꯪꯒ꯭ꯔꯦꯁꯀꯤ ꯂꯥꯎꯊꯣꯛꯈꯤꯕ ꯁꯤꯠ 46ꯀꯤ ꯃꯅꯨꯡꯗ ꯍꯥꯟꯅꯒꯤ MLA 19 ꯑꯃꯨꯛꯀ ꯍꯟꯅ ꯃꯤꯈꯜ ꯊꯦꯡꯅꯒꯗꯧꯔꯤ꯫ ꯃꯤꯈꯜ ꯑꯁꯤꯒꯤ ꯚꯣꯠ ꯃꯁꯤꯡ ꯗꯤꯁꯦꯝꯕꯔꯒꯤ ꯇꯥꯡ 8ꯗ ꯊꯤꯗꯨꯅ ꯃꯤꯈꯜꯒꯤ ꯐꯣꯜ ꯍꯥꯏꯗꯣꯛꯀꯗꯧꯔꯤ꯫ ꯃꯅꯤꯄꯨꯔ ꯄꯨꯂꯤꯁꯀꯤ 131ꯁꯨꯕ ꯔꯥꯏꯖꯤꯡ ꯗꯦ ꯊꯧꯔꯝ ꯉꯁꯤ ꯑꯍꯥꯟꯕ ꯃꯅꯤꯄꯨꯔ ꯔꯥꯏꯐꯜꯒꯤ ꯒ꯭ꯔꯥꯎꯟꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯊꯣꯏꯕ ꯃꯤꯊꯨꯡꯂꯦꯟ ꯑꯣꯏꯗꯨꯅ ꯄꯥꯡꯊꯣꯛꯈ꯭ꯔꯦ꯫ ꯃꯅꯤꯄꯨꯔ ꯄꯨꯂꯤꯁꯅ ꯁꯤꯟꯗꯨꯅ ꯄꯥꯡꯊꯣꯛꯈꯤꯕ ꯊꯧꯔꯝꯒ ꯃꯔꯤ ꯂꯩꯅꯅ ꯆꯤꯐ ꯃꯤꯅꯤꯁꯇꯔ N ꯕꯤꯔꯦꯟꯅ ꯁ꯭ꯇꯦꯠ ꯑꯁꯤꯒꯤ ꯂꯩꯔꯤꯕ ꯄꯨꯂꯤꯁ ꯄꯥꯔꯁꯣꯅꯦꯜꯁꯤꯡꯒꯤ ꯑꯣꯏꯕ ꯆꯌꯣꯜ ꯑꯃꯒꯤ ꯃꯅꯨꯡꯗ ꯌꯥꯝꯗ꯭ꯔꯕꯗ ꯑꯃꯨꯛꯇꯪ ꯑꯣꯏꯔꯕꯁꯨ ꯂꯣꯜꯒꯤ ꯀꯣꯆꯤꯡ ꯑꯃ ꯄꯥꯡꯊꯣꯛꯍꯟꯅꯤꯡꯕꯒꯤ ꯑꯄꯥꯝꯕ ꯐꯣꯡꯗꯣꯛꯈꯤ꯫ ꯉꯁꯤꯒꯤ ꯊꯧꯔꯝ ꯑꯗꯨꯒ ꯃꯔꯤ ꯂꯩꯅꯅ ꯄꯨꯂꯤꯁ ꯄꯥꯔꯁꯣꯅꯦꯜꯁꯤꯡꯅ ꯆꯠꯈꯤꯕ ꯃꯥꯔꯆ ꯄꯥꯁ ꯀꯟꯇꯤꯟꯖꯦꯟꯠꯁꯤꯡꯒꯤ ꯁꯂꯥꯃꯤ ꯆꯤꯐ ꯃꯤꯅꯤꯁꯇꯔꯅ ꯑꯣꯛꯈꯤ꯫ ꯊꯧꯔꯝꯒ ꯃꯔꯤ ꯂꯩꯅꯅ ꯆꯤꯐ ꯃꯤꯅꯤꯁꯇꯔꯅ ꯃꯈꯥ ꯇꯥꯅ ꯍꯥꯏꯈꯤꯕꯗ, ꯃꯅꯤꯄꯨꯔ ꯄꯨꯂꯤꯁꯅ ꯀꯟꯅ ꯍꯣꯠꯅꯕꯗꯒꯤ ꯁ꯭ꯇꯦꯠ ꯑꯁꯤꯗ ꯗ꯭ꯔꯒ ꯇ꯭ꯔꯥꯐꯤꯀꯤꯡꯒꯤ ꯆꯥꯡ ꯍꯟꯊꯔꯛꯂꯦ, ꯂꯣꯏꯅꯅ ꯆꯤꯡꯒꯤ CSOꯁꯤꯡ, ꯈꯨꯟꯖꯥꯁꯤꯡ ꯑꯃꯗꯤ ꯚꯤꯂꯦꯖ ꯑꯣꯊꯣꯔꯤꯇꯤꯁꯤꯡꯅ ꯃꯇꯦꯡ ꯄꯥꯡꯕꯗꯒꯤ ꯄꯣꯄꯤ ꯄꯥꯝꯕꯤ ꯄꯥꯛꯇꯛꯅꯅ ꯊꯥꯔꯝꯕ ꯀꯌꯥ ꯉꯁꯤꯗꯤ ꯂꯥꯛꯁꯟꯕ ꯉꯝꯂꯦ꯫ ꯇꯨꯝꯕ ꯆꯥꯕ ꯊꯤꯗꯅ ꯁ꯭ꯇꯦꯠ ꯄꯨꯂꯤꯁ ꯄꯥꯔꯁꯣꯅꯦꯜꯁꯤꯡꯅ ꯂꯧꯔꯤꯕ ꯊꯧꯗꯥꯡꯗ ꯆꯤꯐ ꯃꯤꯅꯤꯁꯇꯔꯅ ꯑꯄꯦꯟꯕ ꯐꯣꯡꯗꯣꯛꯄꯒ ꯂꯣꯏꯅꯅ ꯊꯥꯒꯠꯄꯁꯨ ꯐꯣꯡꯗꯣꯛꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯉꯁꯤꯗꯒꯤ ꯍꯧꯒꯗꯧꯔꯤꯕ ꯒꯨꯖꯔꯥꯠꯀꯤ ꯅꯨꯃꯤꯠ ꯅꯤꯅꯤꯒꯤ ꯈꯣꯡꯆꯠꯇ ꯆꯥꯎꯈꯠ ꯊꯧꯔꯥꯡꯒ ꯃꯔꯤ ꯂꯩꯅꯅ ꯆꯥꯎꯔꯥꯛꯅ ꯂꯨꯄꯥ ꯀ꯭ꯔꯣꯔ 15,670ꯔꯣꯝꯒꯤ ꯑꯣꯏꯒꯗꯕ ꯇꯣꯉꯥꯟ ꯇꯣꯉꯥꯟꯕ ꯄ꯭ꯔꯣꯖꯦꯛꯀꯤ ꯎꯔꯤꯞ ꯎꯌꯦꯡꯁꯤꯡ ꯇꯝꯂꯝꯒꯗꯧꯔꯤ꯫ ꯉꯁꯤꯗꯒꯤ ꯍꯧꯒꯗꯧꯔꯤꯕ ꯈꯣꯡꯆꯠ ꯑꯁꯤꯗ ꯑꯍꯥꯟꯕ ꯑꯣꯏꯅ ꯒꯨꯖꯔꯥꯠꯀꯤ ꯒꯥꯟꯙꯤꯅꯒꯔꯗ ꯄꯥꯡꯊꯣꯛꯀꯗꯧꯔꯤꯕ ꯗꯤꯐꯦꯟꯁ ꯑꯦꯛꯁꯄꯣ 2022 ꯍꯧꯗꯣꯛꯀꯗꯧꯔꯤ꯫ ꯍꯥꯏꯔꯤꯕ ꯑꯦꯛꯁꯄꯣ ꯑꯁꯤꯗ ꯁꯔꯨꯛ ꯌꯥꯒꯗꯧꯔꯤꯕ ꯏꯟꯗꯤꯌꯥ ꯄꯦꯚꯤꯂꯤꯌꯟꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯟꯗꯤꯌꯥꯒꯤ ꯍꯤꯟꯗꯨꯁꯇꯥꯟ ꯑꯦꯔꯣꯅꯣꯇꯤꯛ ꯂꯤꯃꯤꯇꯦꯗꯅ ꯁꯥꯕ ꯇ꯭ꯔꯦꯅꯔ ꯑꯦꯌꯥꯔꯀ꯭ꯔꯥꯐ HTT 40 ꯃꯥꯏꯈꯨꯝ ꯍꯥꯡꯗꯣꯛꯀꯅꯤ꯫ ꯂꯣꯏꯅꯅ ꯒꯨꯖꯔꯥꯠꯀꯤ ꯗꯤꯁꯥ ꯑꯦꯌꯥꯔꯐꯤꯜꯗꯀꯤꯗꯃꯛ ꯎꯔꯤꯞ ꯎꯌꯨꯡꯁꯨ ꯇꯝꯒꯅꯤ꯫ ꯅꯨꯃꯤꯠ ꯌꯨꯡꯕ ꯃꯇꯨꯡ ꯄꯨꯡ 12 ꯇꯥꯕ ꯑꯗꯨꯋꯥꯏꯗ ꯃꯤꯁꯟ ꯁ꯭ꯀꯨꯜ ꯑꯣꯐ ꯑꯦꯛꯁꯦꯂꯦꯟꯁ ꯍꯧꯗꯣꯛꯀꯗꯧꯔꯤ꯫ ꯍꯥꯏꯔꯤꯕ ꯃꯤꯁꯟ ꯑꯁꯤꯅ ꯒꯨꯖꯔꯥꯠꯀꯤ ꯂꯩꯉꯥꯛꯀꯤ ꯁ꯭ꯀꯨꯜꯁꯤꯡꯗ ꯑꯅꯧꯕ ꯃꯇꯝꯒ ꯆꯥꯟꯅꯕ ꯀ꯭ꯂꯥꯁꯔꯨꯝ, ꯀꯝꯄ꯭ꯌꯨꯇꯔ ꯂꯦꯕꯣꯔꯦꯇꯣꯔꯤ ꯑꯃꯗꯤ ꯁ꯭ꯀꯨꯜꯁꯤꯡ ꯆꯥꯎꯈꯠꯍꯟꯕꯗ ꯃꯇꯦꯡ ꯄꯥꯡꯒꯗꯧꯔꯤ꯫ ꯃꯗꯨꯒꯤ ꯃꯇꯨꯡ ꯇꯥꯔꯛꯄ ꯅꯨꯃꯤꯠ ꯌꯨꯡꯕ ꯃꯇꯨꯡ ꯄꯨꯡ 3 ꯈꯔ ꯍꯦꯜꯂꯛꯄꯗ ꯖꯨꯅꯥꯒꯔꯗ ꯆꯠꯇꯨꯅ ꯇꯣꯉꯥꯟ ꯇꯣꯉꯥꯟꯕ ꯆꯥꯎꯈꯠ ꯊꯧꯔꯥꯡꯒꯤꯗꯃꯛ ꯂꯨꯄꯥ ꯀ꯭ꯔꯣꯔ 3,580 ꯔꯣꯝꯒꯤ ꯎꯔꯤꯞ ꯎꯌꯨꯡ ꯇꯝꯒꯅꯤ ꯍꯥꯏꯔꯤ꯫ ꯑꯣꯜ ꯏꯟꯗꯤꯌꯥ ꯀꯪꯒ꯭ꯔꯦꯁ ꯀꯃꯤꯇꯤꯒꯤ ꯅꯧꯅ ꯄꯥꯔꯇꯤ ꯄ꯭ꯔꯁꯤꯗꯦꯟꯠ ꯑꯃ ꯈꯟꯅꯕꯒꯤꯗꯃꯛ ꯊꯥ ꯑꯁꯤꯒꯤ ꯇꯥꯡ 17ꯇ ꯄꯥꯡꯊꯣꯛꯈꯤꯕ ꯃꯤꯈꯜꯒꯤ ꯚꯣꯠ ꯃꯁꯤꯡ ꯊꯤꯕ ꯉꯁꯤ ꯑꯌꯨꯛꯀꯤ ꯄꯨꯡ 10 ꯇꯥꯕ ꯃꯇꯝꯗꯒꯤ ꯗꯦꯜꯂꯤꯗ ꯂꯩꯕ AICCꯒꯤ ꯍꯦꯗꯀ꯭ꯋꯥꯔꯇꯔꯗ ꯍꯧꯈ꯭ꯔꯦ꯫ ꯄꯥꯡꯊꯣꯛꯂꯤꯕ ꯃꯤꯈꯜ ꯑꯁꯤꯗ ꯀꯪꯒ꯭ꯔꯦꯁ ꯄꯥꯔꯇꯤꯒꯤ ꯁꯦꯅꯤꯌꯔ ꯂꯤꯗꯔ ꯑꯔꯖꯨꯟ ꯈꯔꯒꯦ ꯑꯃꯗꯤ ꯁꯁꯤ ꯊꯥꯔꯨꯔ ꯑꯅꯤꯅ ꯂꯝꯕꯥ ꯊꯦꯡꯅꯈꯤꯕꯅꯤ꯫ ꯍꯧꯖꯤꯛ ꯆꯠꯊꯔꯤꯕ ꯚꯣꯠ ꯃꯁꯤꯡ ꯊꯤꯕꯒꯤ ꯊꯕꯛ ꯑꯁꯤ ꯏꯟꯗꯤꯌꯥ ꯄꯨꯝꯕꯗꯒꯤ ꯀꯪꯒ꯭ꯔꯦꯁꯀꯤ ꯗꯦꯂꯤꯒꯦꯠ 9,500 ꯔꯣꯝꯅ ꯚꯣꯠ ꯊꯥꯗꯅꯈꯤꯕꯁꯤꯡ ꯑꯗꯨ ꯗꯦꯜꯂꯤꯗ ꯌꯧꯔꯛꯇꯨꯅ ꯄꯨꯂꯞ ꯄꯨꯟꯁꯤꯜꯂꯕ ꯃꯇꯨꯡ ꯊꯤꯕ ꯍꯧꯈꯤꯕꯅꯤ꯫ ꯚꯣꯠ ꯃꯁꯤꯡ ꯊꯤꯕ ꯑꯁꯤꯒꯤꯗꯃꯛ ꯁꯦꯟꯇ꯭ꯔꯦꯜ ꯏꯂꯦꯛꯁꯟ ꯑꯣꯊꯣꯔꯤꯇꯤꯒꯤ ꯆꯦꯌꯔꯃꯦꯟ ꯃꯙꯨꯁꯨꯗꯟ ꯃꯤꯁꯇ꯭ꯔꯤ ꯉꯁꯤ ꯗꯦꯜꯂꯤꯗ ꯂꯩꯈ꯭ꯔꯦ꯫ ꯚꯣꯠ ꯃꯁꯤꯡ ꯊꯤꯕꯒꯤ ꯊꯕꯛ ꯑꯁꯤ ꯅꯨꯃꯤꯗꯥꯡꯋꯥꯏꯔꯝ ꯐꯥꯎꯕ ꯆꯠꯊꯔꯕ ꯃꯇꯨꯡ ꯃꯤꯈꯜꯒꯤ ꯐꯣꯜꯅ ꯅꯨꯃꯤꯗꯥꯡꯋꯥꯏꯔꯝ ꯄꯨꯡ 3ꯗꯒꯤꯅ 4 ꯐꯥꯎꯕꯒꯤ ꯃꯅꯨꯡꯗ ꯍꯥꯏꯗꯣꯛꯄꯒ ꯂꯣꯏꯅꯅ ꯆꯍꯤ ꯀꯌꯥꯒꯤ ꯃꯃꯥꯡꯗ ꯒꯥꯟꯙꯤꯒꯤ ꯏꯃꯨꯡ ꯃꯅꯨꯡꯒꯤ ꯃꯤꯑꯣꯏ ꯅꯠꯇꯕ ꯑꯃꯅ ꯄꯥꯔꯇꯤ ꯑꯁꯤꯒꯤ ꯄ꯭ꯔꯁꯤꯗꯦꯟꯠ ꯑꯣꯏꯔꯒꯅꯤ ꯍꯥꯏꯔꯤ꯫ ꯊꯥ ꯈꯨꯗꯤꯡꯒꯤ ꯑꯣꯏꯅ ꯄꯔꯤꯡ ꯅꯥꯏꯅ ꯆꯠꯊꯔꯛꯄ ꯕꯤꯁꯅꯨꯄꯨꯔ ꯗꯤꯁꯇ꯭ꯔꯤꯛꯀꯤ ꯑꯣꯏꯅ ꯃꯤꯌꯥꯝꯒꯤ ꯅꯨꯃꯤꯠ ꯊꯥ ꯑꯁꯤꯒꯤ ꯂꯥꯛꯂꯤꯕ ꯇꯥꯡ 21ꯗ ꯀꯌꯥꯝꯕ ꯅꯤꯡꯁꯤꯡ ꯁꯪꯂꯦꯟꯗ ꯄꯥꯡꯊꯣꯛꯂꯒꯅꯤ ꯍꯥꯏꯅ ꯕꯤꯁꯅꯨꯄꯨꯔꯒꯤ DCꯅ ꯊꯣꯛꯄ ꯆꯦꯔꯣꯜ ꯑꯃꯅ ꯈꯪꯍꯜꯂꯛꯂꯤ꯫ ꯍꯥꯏꯔꯤꯕ ꯅꯨꯃꯤꯠ ꯑꯁꯤꯗ ꯗꯤꯁꯇ꯭ꯔꯤꯛ ꯑꯁꯤꯒꯤ SP, DFO, CMO, CEO, ZP, ADC, SDO ꯑꯃꯗꯤ ꯑꯇꯣꯞꯄ ꯗꯤꯁꯇ꯭ꯔꯤꯛ ꯂꯦꯚꯦꯜ ꯑꯣꯐꯤꯁꯥꯔꯁꯤꯡꯅ ꯁꯣꯏꯗꯅ ꯁꯔꯨꯛ ꯌꯥꯗꯨꯅ ꯃꯤꯌꯥꯝꯒꯤ ꯈꯨꯗꯣꯡꯆꯥꯕ ꯀꯌꯥ ꯀꯣꯛꯍꯟꯅꯕ ꯑꯃꯗꯤ ꯃꯇꯦꯡ ꯄꯥꯡꯅꯕ ꯆꯦꯔꯣꯜ ꯑꯗꯨꯅ ꯈꯪꯍꯜꯂꯛꯂꯤ꯫ ꯍꯧꯈꯤꯕ ꯄꯨꯡ 24ꯗ ꯏꯟꯗꯤꯌꯥꯗ ꯅꯧꯅ ꯃꯤꯑꯣꯏ 1,946 ꯀꯣꯚꯤꯗ ꯄꯣꯖꯤꯇꯤꯚ ꯑꯣꯏꯕ ꯊꯦꯡꯅꯈꯤꯕꯒ ꯂꯣꯏꯅꯅ ꯂꯥꯏꯅꯥ ꯑꯁꯤꯅ ꯃꯔꯝ ꯑꯣꯏꯔꯒ ꯁꯨꯞꯅꯒꯤ ꯃꯤꯑꯣꯏ 10 ꯂꯩꯈꯤꯗꯦ꯫ ꯂꯥꯏꯅꯥ ꯑꯁꯤꯗꯒꯤ ꯐꯒꯠꯂꯛꯄꯒꯤ ꯆꯥꯡ ꯆꯥꯗ 98.